ꯂꯛꯀꯤ ꯕꯦꯜꯀꯣꯅꯤꯗ ꯊꯣꯛꯂꯗꯨꯅ ꯇꯨꯃꯤꯟꯅ ꯐꯝꯗꯨꯅ ꯂꯩꯔꯝꯃꯤ꯫ ꯑꯗꯨꯒ ꯆꯨꯔꯨꯞ ꯑꯃ ꯂꯧꯊꯣꯛꯇꯨꯅ ꯊꯣꯛꯂꯝꯃꯤ꯫ ꯑꯗꯨꯒ ꯈꯜꯂꯤ, "ꯉꯁꯤꯗꯤ ꯁꯨꯡꯊꯦꯡ ꯊꯦꯡꯉꯣꯏ ꯃꯃꯥ꯫" ꯂꯨꯁꯤꯗꯤ ꯁꯣꯝꯗ ꯇꯨꯝꯅꯕ ꯇꯧꯔꯝꯃꯤ꯫ ꯑꯗꯨꯕꯨ ꯇꯨꯝꯊꯕꯗꯤ ꯌꯥꯔꯝꯗꯦ꯫ ꯌꯦꯠꯇ ꯑꯃꯨꯛ ꯑꯣꯜꯂꯤ, ꯑꯣꯏꯗ ꯑꯃꯨꯛ ꯑꯣꯜꯂꯤ, ꯈꯨꯌꯥꯗ ꯑꯃꯨꯛ ꯑꯣꯜꯂꯒ ꯇꯨꯝꯒꯦ ꯇꯧꯏ꯫ ꯑꯗꯨꯁꯨ ꯌꯥꯗ꯭ꯔꯦ꯫ ꯉꯥꯏꯍꯥꯛ ꯂꯩꯔꯒ ꯅꯨꯡꯉꯥꯏꯔꯛꯇꯗꯨꯅ ꯐꯣꯟꯗꯨ ꯂꯧꯊꯣꯛꯂꯒ ꯃꯦꯁꯦꯖ ꯊꯥꯒꯦ ꯇꯧꯔꯝꯃꯤ꯫ ꯃꯦꯁꯦꯖ ꯏꯕ ꯍꯧꯏ꯫ "ꯀꯥꯏ, ꯁꯥꯎꯒꯅꯨ꯫ ꯑꯩꯁꯨ ꯁꯥꯎꯅꯤꯡꯕꯒꯤ ꯄꯪꯍꯥꯏ ꯍꯥꯏꯈ꯭ꯔꯦ ꯅꯉꯣꯟꯗ꯫ ꯑꯗꯣ ꯅꯪꯁꯨ ꯈꯤꯇꯪ ꯈꯜꯂꯣ꯫ ꯑꯩ ꯀꯩꯝꯇꯗꯤ ꯇꯧꯗꯕꯅꯤ꯫ ꯑꯗꯨꯕꯨ ꯍꯧꯈ꯭ꯔꯕꯗꯣ ꯄꯨꯊꯣꯛꯅꯔꯒ ꯉꯥꯡꯅꯔꯗꯤ ꯑꯃꯨꯛ ꯅꯨꯡꯉꯥꯏꯔꯔꯣꯏ꯫ ꯈꯠꯅꯕ ꯑꯃꯨꯛ ꯍꯧꯔꯅꯤ꯫" ꯁꯤ ꯈꯜꯂꯗꯨꯅ ꯃꯦꯁꯦꯖꯇꯨ ꯂꯣꯏꯅ ꯀꯛꯊꯠꯂꯝꯃꯤ꯫ ꯑꯗꯨꯒ ꯒꯨꯗ ꯅꯥꯏꯠ ꯍꯥꯏꯗꯨꯅ ꯊꯥꯔꯝꯃꯤ꯫ ꯂꯛꯀꯤꯁꯨ ꯊꯦꯡꯉꯦꯅ ꯇꯨꯝꯕ ꯆꯪꯂꯛꯄ ꯇꯥꯏꯃꯤꯡꯅꯤ꯫ ꯇꯥꯟꯖꯥꯗꯨꯗ ꯃꯦꯁꯦꯖ ꯂꯥꯛꯄꯩ ꯅꯣꯇꯤꯐꯤꯀꯦꯁꯟ ꯂꯥꯛꯏ꯫ ꯄꯥꯏꯈꯠꯇꯨꯅ ꯌꯦꯡꯂꯨꯕꯗꯗꯤ ꯂꯨꯁꯤꯒꯤ ꯃꯦꯁꯦꯖ ꯑꯣꯏꯔꯝꯃꯤ꯫ ꯃꯥꯒꯤ ꯃꯦꯁꯦꯖꯇꯨ ꯎꯕꯗ ꯂꯛꯀꯤ ꯅꯨꯡꯁꯤꯔꯨꯕ ꯀꯧꯕꯅꯤꯅ ꯁꯥꯎꯔꯝꯕꯗꯣ ꯐꯈꯤ꯫ ꯈꯟꯖꯩ, "ꯑꯩꯒꯤ ꯈꯤꯇꯪꯗꯤ ꯈꯟꯕꯖꯥꯠꯅꯤ꯫" ꯂꯛꯀꯤꯁꯨ ꯃꯦꯁꯦꯖꯇꯨ ꯍꯜꯂꯝꯃꯤ, "ꯒꯨꯗ ꯅꯥꯏꯠ꯫" ꯂꯨꯁꯤꯁꯨ ꯃꯦꯁꯦꯖꯇꯨ ꯎꯕꯗ ꯋꯥꯈꯜ ꯈꯔ ꯏꯪꯊꯔꯗꯨꯅ ꯃꯣꯃꯣꯟ ꯇꯧꯔꯒ ꯇꯨꯝꯈꯤꯔꯝꯃꯤ꯫ ꯍꯌꯦꯡ ꯕꯔꯊꯗꯦꯅꯤ ꯍꯥꯏꯕꯒꯤ ꯅꯨꯃꯤꯗꯥꯡ ꯄꯨꯡ 11:30 ꯇꯥꯕ ꯃꯇꯝꯅꯤ꯫ ꯂꯛꯀꯤ ꯂꯨꯁꯤꯅ ꯑꯍꯥꯟꯕ ꯋꯤꯁ ꯁꯣꯏꯗꯅ ꯄꯤꯔꯛꯀꯅꯤ ꯈꯟꯖꯩ꯫ ꯍꯔꯥꯎ ꯍꯔꯥꯎꯅ ꯀꯣꯜ ꯇꯧꯖꯔꯛꯏ꯫ "ꯇꯥꯕ꯭ꯔꯥ? ꯀꯩꯗꯧꯔꯝꯃꯤꯅꯣ?" "ꯂꯥꯏꯔꯤꯛ ꯄꯥꯔꯝꯕꯅꯦ꯫" "ꯄꯥꯈꯤꯗꯣꯏꯔꯣ? ꯊꯝꯃꯣꯔꯣ?" "ꯊꯝꯃꯣ꯫" "ꯊꯝꯃꯒꯦ, ꯌꯥꯔꯕ꯭ꯔꯣ?" "ꯍꯣꯏ꯫" "ꯉꯁꯤ ꯗꯦꯠ ꯀꯌꯥꯅꯣ?" "26ꯅꯦ꯫ ꯀꯩꯗꯧꯔꯒꯦ ꯑꯗꯣ?" "ꯀꯩꯝ ꯇꯧꯗꯦ, ꯊꯝꯃꯒꯦ꯫" "ꯍꯣꯏ, ꯍꯣꯏ꯫ ꯍꯣꯔꯦꯟ ꯇꯨꯝꯃꯝꯗꯥꯏꯗ ꯍꯥꯏꯔꯛꯀꯦ꯫" "ꯍꯥꯏꯔꯛꯀꯅꯨ꯫ ꯌꯥꯔꯦ, ꯊꯝꯃꯦ꯫" ꯂꯛꯀꯤ ꯀꯣꯜ ꯀꯛꯈꯤꯔꯝꯃꯤ꯫ ꯃꯇꯣꯝꯇ ꯃꯨꯔꯨꯝ ꯃꯨꯔꯨꯝ ꯁꯣꯟꯖꯩ꯫ "ꯗꯦꯠ ꯍꯥꯏꯔꯒ ꯑꯗꯨ ꯐꯥꯎꯕ ꯅꯤꯡꯁꯤꯡꯗꯦ꯫ ꯍꯌꯦꯡ ꯅꯣꯡꯉꯥꯜꯂꯒ ꯋꯤꯁ ꯇꯧꯒꯅꯤꯗꯤ ꯃꯥ ꯀꯣꯜ ꯇꯧꯔꯛꯈꯤꯅꯤꯗꯅ꯫ ꯈꯪꯅꯤꯕ, ꯃꯥ ꯀꯣꯜꯒ ꯑꯝꯇ ꯄꯥꯏꯔꯣꯏꯗꯕꯅꯦ꯫" ꯂꯛꯀꯤꯗꯨ ꯏꯁꯧ ꯂꯥꯡꯅ ꯂꯥꯡꯅ ꯂꯩꯕꯗꯨ ꯎꯕꯗ ꯔꯣꯅꯛꯅ ꯑꯁꯨꯝꯅ ꯍꯥꯏꯔꯛꯏ, "ꯀꯩꯗꯧꯔꯦ ꯚꯥꯏ? ꯅꯪꯅ ꯏꯁꯧ ꯀꯟꯅ ꯂꯥꯡꯉꯤꯗꯨꯅ?" "ꯂꯨꯁꯤꯁꯦ ꯑꯩ ꯕꯔꯊꯗꯦꯅꯤꯀꯣ ꯅꯤꯡꯁꯤꯡꯗꯦ꯫ ꯑꯩꯅꯗꯤ ꯃꯥꯅ ꯏꯍꯥꯟ ꯍꯥꯟꯅ ꯋꯤꯁ ꯇꯧꯍꯟꯅꯤꯡꯉꯤ꯫ ꯀꯥꯎꯕꯩ ꯑꯣꯏꯔꯝꯅꯤꯗ꯫ ꯑꯩ ꯍꯥꯏꯕꯤꯌꯨꯔꯣ? ꯍꯥꯏꯔꯨꯅꯨ꯫ ꯃꯥꯏ ꯀꯥꯎꯖꯁꯅꯤ ꯑꯗꯨꯝ꯫ ꯍꯥꯏꯕꯤꯒꯦꯁꯨ ꯌꯥꯔꯦ꯫ ꯑꯗꯨꯗꯤ ꯁꯥꯎꯔꯨꯔꯅꯨ꯫" ꯂꯛꯀꯤ ꯊꯋꯥꯏ ꯅꯨꯡꯉꯥꯏꯇꯕꯒ ꯁꯥꯎꯅꯤꯡꯕꯒ ꯇꯨꯃꯤꯟꯅ ꯐꯃꯨꯡꯗ ꯍꯤꯞꯄꯒ ꯂꯩꯔꯝꯃꯤ꯫ ꯃꯃꯤꯠ ꯎꯏꯁꯤꯟꯗꯨꯅ ꯅꯥꯀꯟꯗꯒꯤ ꯃꯈꯣꯜ ꯇꯥꯔꯛꯏ꯫ "Happy birthday to you. Happy birthday, dear Kai. Happy birthday to you." ꯂꯛꯀꯤꯗꯨ ꯐꯨꯛ ꯍꯧꯒꯠꯂꯤ꯫ ꯑꯣꯟꯊꯣꯔꯛꯄꯗꯗꯤ ꯔꯣꯅꯛꯅ ꯐꯃꯨꯡ ꯃꯌꯥꯗ ꯂꯦꯞꯄꯒ ꯄꯥꯏꯔꯤꯕ ꯐꯣꯟꯗꯨꯗ ꯂꯨꯁꯤꯒ ꯚꯤꯗꯤꯑꯣ ꯀꯣꯜꯗ ꯂꯩꯕ ꯎꯔꯝꯃꯤ꯫ ꯂꯛꯀꯤ ꯌꯥꯝꯅ ꯍꯔꯥꯎꯔꯝꯃꯤ꯫ ꯇꯥꯟꯖꯥꯗꯨꯗ ꯊꯣꯡꯖꯤꯟꯗꯒꯤ ꯁꯥꯏꯔꯁꯀ ꯍꯣꯇꯦꯜꯗ ꯂꯩꯃꯤꯟꯅꯕ ꯃꯃꯥꯟꯅꯕ ꯈꯔꯒꯅ ꯂꯥꯎꯔꯛꯏ, "ꯍꯦꯄꯤ ꯕꯔꯊꯗꯦ, ꯂꯛꯀꯤ!" ꯁꯥꯏꯔꯁ ꯃꯈꯨꯠꯇ ꯀꯦꯛ ꯑꯃ ꯄꯥꯏꯗꯨꯅ ꯆꯪꯂꯛꯑꯝꯃꯤ꯫ "ꯑꯌꯥ, ꯀꯦꯛꯀ ꯂꯩꯔꯝꯃꯤꯁꯤꯗꯤ ꯀꯔꯝ ꯀꯥꯟꯗ ꯂꯩꯔꯤꯕ? ꯅꯣꯏꯗꯤ ꯇꯧꯔꯁꯨ ꯌꯥꯗꯕꯁꯤꯗ꯫" "ꯑꯩꯈꯣꯏꯅ ꯅꯠꯇꯤꯌꯦ, ꯚꯤꯗꯤꯑꯣ ꯀꯣꯜ ꯄꯥꯏꯔꯤꯕ ꯃꯤꯗꯨꯅꯅꯦ꯫" ꯂꯛꯀꯤ ꯂꯨꯁꯤꯅ ꯃꯥꯒꯤ ꯈꯟꯕꯤꯕ ꯃꯇꯧꯗꯨ ꯎꯕꯗ ꯍꯔꯥꯎꯃꯟꯗꯅ ꯃꯄꯤ ꯏꯔꯥ ꯆꯦꯜꯂꯛꯏ꯫ "ꯉꯥꯏꯈꯣ, ꯉꯥꯏꯈꯣ, ꯄꯤꯒ ꯇꯥꯔꯛꯈꯤꯅꯨ꯫ ꯀꯩꯅꯣꯝꯃꯒ ꯋꯥꯠꯂꯤ꯫ ꯁꯤ ꯂꯣꯏꯔꯒ ꯄꯦꯟꯅ ꯀꯞꯄꯣ꯫" ꯔꯣꯅꯛ ꯒꯤꯐ ꯕꯣꯛꯁ ꯑꯃ ꯄꯨꯊꯣꯔꯛꯏ, ꯑꯗꯨꯒ ꯂꯛꯀꯤꯗ ꯄꯤꯔꯝꯃꯤ꯫ ꯂꯛꯀꯤꯁꯨ ꯒꯤꯐꯇꯨ ꯄꯥꯏꯔꯒ ꯌꯦꯡꯉꯤ꯫ "ꯀꯩꯅꯣ ꯁꯤꯅ?" "ꯍꯥꯡꯗꯣꯛꯂꯒ ꯌꯦꯡꯉꯨꯅꯦ꯫" ꯂꯛꯀꯤ ꯒꯤꯐꯇꯣ ꯍꯥꯡꯉꯤ, ꯑꯗꯨꯒ ꯘꯔꯤ ꯑꯃ ꯑꯣꯏꯔꯝꯃꯤ꯫ "Thank you, ꯚꯥꯏ꯫" "ꯏꯍꯦ, ꯑꯃꯨꯛꯁꯨ ꯁꯣꯏꯔꯦꯅꯦ, ꯅꯇꯨꯅꯅꯦ ꯄꯤꯔꯛꯏꯁꯦ꯫" ꯂꯛꯀꯤꯗꯣ ꯏꯉꯛ ꯉꯛꯈꯤꯔꯝꯃꯤ꯫ ꯉꯥꯏꯍꯥꯛ ꯂꯩꯔꯒ ꯒ꯭ꯌꯥꯟ ꯇꯥꯔꯛꯏ꯫ "ꯑꯣ, ꯁꯤ ꯃꯌꯥꯝꯁꯤꯒꯤ ꯑꯣꯏꯔꯦ ꯅꯕꯥꯅꯤꯅ ꯇꯨꯃꯤꯟꯅ ꯋꯥꯔꯤ ꯁꯥꯟꯅꯔꯤꯗꯣ꯫ ꯍꯪꯉꯨꯔꯀꯥꯟꯗꯅ ꯀꯩꯝ ꯅꯠꯇꯦ ꯀꯥꯏꯅ꯫" ꯂꯨꯁꯤꯒ ꯔꯣꯅꯛꯀ ꯅꯣꯛꯂꯝꯃꯤ꯫ ꯐ꯭ꯂꯥꯁꯕꯦꯛ꯫ ꯕꯔꯊꯗꯦ ꯅꯨꯃꯤꯠ 9ꯅꯤ ꯋꯥꯠꯂꯤꯉꯩ ꯇꯥꯟꯖꯥꯅꯤ꯫ ꯔꯣꯅꯛ ꯀꯣꯜ ꯄꯥꯏꯈꯠꯂꯤ꯫ "ꯍꯜꯂꯣ꯫" "ꯔꯣꯅꯛ, ꯅꯪ ꯂꯛꯀꯤꯒꯤ ꯃꯅꯥꯛꯇ ꯂꯩꯔꯕꯗꯤ ꯈꯔ ꯂꯥꯞꯇꯛꯅ ꯊꯣꯛꯂꯛꯎꯅꯦ꯫ ꯋꯥꯔꯤ ꯑꯝꯇ ꯁꯥꯟꯅꯁꯤ ꯇꯧꯕꯅꯦ꯫" "ꯍꯣꯏ, ꯍꯣꯏ꯫" ꯀꯥꯒꯤ ꯃꯄꯥꯟꯗ ꯊꯣꯛꯂꯛꯏ ꯔꯣꯅꯛꯇꯣ꯫ "ꯀꯩ ꯂꯩꯔꯒꯦ ꯚꯥꯏ?" "ꯁꯨꯝ ꯇꯧꯕꯅꯦ, ꯂꯛꯀꯤꯒꯤ ꯕꯔꯊꯗꯦ ꯄ꯭ꯂꯥꯟ ꯑꯃ ꯂꯩꯕ, ꯑꯗꯨ ꯑꯝꯇ ꯇꯥꯟꯅꯁꯤꯅ ꯇꯧꯕꯅꯤ꯫" "ꯀꯩ ꯇꯧꯁꯦ ꯍꯥꯏꯕꯅꯣ ꯚꯥꯏ? ꯍꯥꯏꯔꯛꯑꯣ ꯑꯗꯨꯝ꯫ ꯑꯩ ꯘꯔꯤꯒ ꯀꯦꯛ ꯑꯣꯔꯗꯔ ꯇꯧꯔꯒꯦ ꯅꯪꯒꯤ ꯅꯃꯤꯡꯗ꯫ ꯑꯗꯣ ꯅꯪ ꯑꯝꯇ ꯂꯧꯕꯤꯕ ꯌꯥꯒꯗ꯭ꯔꯥ?" "ꯍꯣꯏ, ꯌꯥꯏꯌꯦ꯫ ꯊꯝꯃꯒꯦ ꯑꯗꯨꯗꯤ꯫" "ꯍꯣꯏ꯫" ꯍꯌꯦꯡ ꯕꯔꯊꯗꯦꯅꯤ ꯍꯥꯏꯕ ꯅꯨꯃꯤꯠꯀꯤ ꯅꯨꯃꯤꯗꯥꯡꯅꯤ꯫ ꯔꯣꯅꯛ ꯀꯣꯜ ꯇꯧꯏ ꯂꯨꯁꯤꯗ꯫ ꯍꯜꯂꯣ꯫ ꯍꯜꯂꯣ ꯚꯥꯏ, ꯄꯣꯠ ꯌꯧꯔꯛꯑꯦ꯫ ꯍꯣꯏ, ꯍꯣꯏ, ꯑꯗꯨꯗꯤ ꯍꯣꯔꯦꯟ ꯄꯨꯡ 12ꯗ ꯄꯤꯁꯤꯀꯣ, ꯁꯣꯏꯕ ꯌꯥꯗꯦ꯫ ꯍꯣꯏ, ꯍꯣꯏ, ꯁꯣꯏꯔꯣꯏ꯫ ꯑꯗꯣ ꯑꯩ ꯍꯣꯔꯦꯟ ꯄꯨꯡ 12 ꯆꯞ ꯆꯥꯅ ꯚꯤꯗꯤꯑꯣ ꯀꯣꯜ ꯇꯧꯔꯛꯑꯒꯦ ꯑꯗꯨꯗꯤ꯫ ꯇꯧꯔꯛꯇ꯭ꯔꯁꯨ ꯌꯥꯅꯤꯗ, ꯅꯪꯅ ꯄꯤꯕꯤꯕꯗꯨꯅ ꯑꯩꯒꯤꯗꯤ ꯑꯗꯨꯝ ꯌꯥꯖꯔꯦ꯫ ꯀꯩꯒꯤ? ꯌꯥꯗꯦ, ꯌꯥꯗꯦ꯫ ꯃꯥꯏ ꯑꯦꯛꯁꯄ꯭ꯔꯦꯁꯟꯗꯣ ꯌꯦꯡꯉꯣ, ꯑꯁꯨꯛ ꯋꯥꯅ ꯁꯤꯜꯂꯒ꯫ ꯍꯣꯏ, ꯑꯗꯣ thank you. ꯀꯩꯒꯤ thank ꯌꯨꯅꯣ? ꯌꯥꯔꯦ꯫ ꯍꯣꯏ, ꯍꯣꯏ, ꯊꯝꯃꯦ ꯑꯗꯨꯗꯤ꯫ ꯍꯣꯏ꯫ ꯐ꯭ꯂꯥꯁꯕꯦꯛ ꯑꯦꯟ then ꯂꯛꯀꯤ ꯂꯨꯁꯤꯒ ꯚꯤꯗꯤꯑꯣ ꯀꯣꯜ ꯇꯧꯔꯤꯕ ꯐꯣꯟꯗꯨ ꯄꯥꯏꯔꯒ ꯍꯥꯏꯔꯛꯏ꯫ ꯂꯨꯁꯤ, ꯅꯪꯅ ꯑꯩꯒꯤ ꯑꯁꯨꯛ ꯌꯥꯝ ꯈꯟꯕꯤꯔꯝꯅꯤ ꯍꯥꯏꯕꯁꯦ ꯁꯨꯡꯊꯥ ꯊꯥꯖꯔꯨꯗꯦ ꯑꯩꯗꯤ꯫ ꯉꯁꯤꯗꯤ ꯑꯩ ꯌꯥꯝ ꯍꯔꯥꯎꯋꯦ꯫ ꯁꯨꯃꯥꯏꯅ ꯍꯔꯥꯎꯕ ꯄꯨꯟꯁꯤꯗ ꯌꯥꯎꯔꯛꯇ꯭ꯔꯤ꯫ ꯀꯞꯅꯤꯡꯉꯦ ꯌꯥꯝ꯫ ꯑꯦ, ꯕꯥꯔꯗꯦ ꯅꯨꯃꯤꯠꯇꯕꯨ ꯀꯞꯅꯕ꯭ꯔꯥ? ꯀꯞꯀꯅꯨꯍꯦ꯫ ꯀꯩꯒꯤꯅꯣ ꯅꯪꯅ ꯒꯥꯔꯤꯒ ꯂꯩꯗꯅ ꯇꯧꯔꯤꯁꯤꯅ? ꯅꯪ ꯄꯩꯁꯥ ꯂꯣꯏ ꯂꯣꯏꯔꯝꯃꯅꯤ꯫ ꯂꯣꯏꯗꯦ, ꯂꯣꯏꯗꯦ꯫ ꯑꯗꯣ ꯅꯪ ꯄꯥꯝꯃꯕꯣ ꯒꯥꯔꯤꯗꯨꯕꯣ? ꯍꯣꯏ, ꯅꯪꯅꯕꯨ ꯑꯩꯒꯤ ꯈꯜꯂꯒ ꯐꯖꯗꯦ ꯍꯥꯏꯒꯗ꯭ꯔꯣ? ꯁꯦ, ꯁꯦ, ꯁꯤꯖꯜꯂꯣ, ꯑꯗꯨꯒ ꯑꯝꯇ ꯎꯠꯂꯨꯁꯦ꯫ ꯔꯣꯅꯛꯅ ꯒꯥꯔꯤꯗꯨ ꯁꯤꯕꯗ ꯃꯇꯦꯡ ꯄꯥꯡꯂꯤ꯫ ꯂꯛꯀꯤ ꯃꯈꯨꯗꯥꯡꯗ ꯁꯤꯔꯤꯕ ꯒꯥꯔꯤꯗꯨ ꯎꯠꯂꯛꯏ꯫ ꯌꯦꯡꯉꯣ, ꯄꯛꯆꯕ꯭ꯔꯥ? ꯄꯛꯆꯔꯤ꯫ ꯂꯛꯀꯤꯁꯨ ꯅꯣꯛꯐꯦꯠ ꯇꯧꯖꯩ꯫ ꯅꯣꯏ ꯋꯥꯔꯤꯗꯣ ꯂꯣꯏꯔꯗꯤ ꯀꯦꯛꯁꯦ ꯀꯛꯑꯁꯤꯔꯥ? ꯃꯌꯥꯝꯗꯨ ꯄꯨꯂꯞ ꯋꯥ ꯋꯥ ꯅꯣꯛꯂꯝꯃꯤ꯫ ꯍꯣꯏ, ꯍꯣꯏ꯫ ꯂꯛꯀꯤ ꯈꯣꯏꯔꯝꯂꯒ ꯀꯦꯟꯗꯜ ꯃꯨꯊꯠꯂꯤ꯫ ꯃꯌꯥꯝꯅ ꯑꯁꯨꯝꯅ ꯂꯥꯎꯔꯛꯏ, "Happy birthday to you, happy birthday dear Lucky, happy birthday to you." ꯑꯁꯨꯝꯅ ꯀꯦꯛ ꯀꯛꯂꯝꯃꯤ꯫ ꯃꯌꯥꯝꯒ ꯀꯦꯛ ꯏꯟꯅꯗꯨꯅ ꯆꯥꯔꯒ ꯃꯥꯏꯗꯨꯁꯨ ꯇꯩꯅꯔꯤ꯫ ꯂꯣꯏꯔꯛꯄꯗ, ꯔꯣꯅꯛ, ꯁꯥꯏꯔꯁ, thank you. ꯌꯥꯝ ꯅꯨꯡꯉꯥꯏꯔꯦ, ꯅꯣꯏ ꯃꯌꯥꯝꯅ ꯃꯇꯦꯡ ꯄꯥꯡꯕꯤꯔꯦ꯫ ꯌꯥꯔꯦ, ꯑꯁꯤꯒꯤꯕꯣ꯫ ꯍꯣꯏ, ꯑꯗꯨꯗꯤ ꯃꯌꯥꯝ ꯂꯥꯡꯍꯧꯔꯣꯀꯣ, ꯑꯩ ꯊꯝꯃꯒꯦ꯫ ꯍꯣꯏ, ꯍꯣꯏ, ꯑꯩ ꯉꯥꯏꯍꯥꯛ ꯂꯩꯔꯒ ꯀꯣꯜ ꯇꯧꯔꯛꯑꯒꯦ꯫ ꯀꯣꯜ ꯊꯝꯅꯈ꯭ꯔꯦ꯫ ꯅꯥꯀꯟꯗꯒꯤ ꯁꯥꯏꯔꯁ ꯌꯨ ꯁꯤꯒꯅꯦꯆꯔ ꯕꯣꯇꯜ ꯑꯃ ꯄꯨꯊꯣꯔꯛꯏ, ꯑꯗꯨꯒ ꯂꯛꯀꯤꯗ ꯄꯤꯔꯝꯃꯤ꯫ ꯍꯦꯄꯤ ꯕꯔꯊꯗꯦ ꯚꯥꯏ, ꯑꯩꯈꯣꯏ ꯃꯌꯥꯝꯒꯤ ꯃꯥꯏꯀꯩꯗꯒꯤ꯫ Thank you. ꯕꯣꯇꯜ ꯍꯥꯡꯉꯣꯗꯅ꯫ ꯈꯪꯅ ꯑꯗꯨꯝ ꯇꯧꯔꯁꯦ ꯍꯥꯏꯔꯣ? ꯑꯗꯨꯁꯨ ꯍꯥꯟꯅꯗꯒꯤ ꯁꯤꯟ ꯂꯥꯡꯗꯅ ꯊꯝꯂꯕꯅꯤ꯫ ꯔꯣꯅꯛꯀ ꯃꯃꯥꯟꯅꯕ ꯑꯃꯒ ꯆꯠꯈꯤꯔꯝꯃꯤ꯫ ꯉꯥꯏꯍꯥꯛ ꯂꯩꯔꯒ ꯄꯨꯔꯛꯏ ꯆꯥꯅꯕ ꯌꯦꯟ ꯊꯣꯡꯕ ꯁꯂꯥꯗ ꯇꯧꯗꯨꯅ꯫ ꯑꯁ ꯚꯥꯏ, ꯅꯣꯏ ꯌꯥꯝ ꯋꯥꯕꯤꯔꯦ, ꯌꯥꯝ ꯅꯨꯡꯉꯥꯏꯔꯦ ꯑꯩꯗꯤ ꯑꯁꯦꯡꯕ꯫ ꯇꯥꯅꯤꯡꯗꯦꯀꯣ ꯌꯥꯝ꯫ ꯄꯨꯂꯞ ꯃꯈꯥꯗ ꯐꯝꯊꯔꯒ ꯊꯛꯇꯅ ꯆꯥꯗꯅ ꯇꯧꯔꯒ ꯐꯖꯅ ꯅꯨꯡꯉꯥꯏꯅ ꯂꯣꯏꯁꯤꯟꯈꯤ ꯅꯨꯃꯤꯠꯇꯣ꯫ ꯅꯨꯃꯤꯗꯥꯡꯒꯤ ꯃꯇꯝꯅꯤ꯫ ꯃꯥꯂꯦꯝ ꯐꯣꯟꯗ ꯋꯥꯔꯤ ꯁꯥꯟꯅꯗꯨꯅ ꯂꯩꯔꯝꯃꯤ꯫ ꯀꯩꯗꯧꯔꯤꯒꯦ? ꯑꯗꯨꯝ ꯂꯩꯔꯝꯕꯅꯤꯗ꯫ ꯑꯦꯛꯖꯥꯝ ꯅꯨꯡꯉꯥꯏꯈꯤꯕ꯭ꯔꯣ? ꯅꯨꯡꯉꯥꯏꯌꯦ꯫ ꯅꯪꯗꯤ? ꯑꯩꯁꯨ ꯑꯗꯨꯝ ꯅꯨꯡꯉꯥꯏꯈꯤ꯫ ꯅꯪ ꯕꯥꯔꯗꯦꯒꯤ ꯀꯩ ꯆꯥꯊꯔꯦꯕ ꯉꯁꯤꯗꯤ? ꯉꯥꯅꯨ ꯊꯣꯡꯉꯦ꯫ ꯉꯁꯥꯏ ꯁ꯭ꯇꯦꯇꯁ ꯊꯥꯒꯠꯂꯛꯄꯗꯣ ꯌꯦꯡꯗꯥꯏꯅꯦ ꯅꯪꯁꯨ? ꯍꯣꯏꯅꯦ, ꯊꯥꯒꯠꯂꯛꯄꯅꯤꯀꯣ꯫ ꯑꯁ, ꯀꯥꯎꯕꯨ ꯀꯥꯎꯋꯦ꯫ ꯍꯥꯎꯗꯣꯏ ꯃꯥꯟꯕꯅꯦ ꯉꯁꯥꯏꯒꯤꯗꯣ꯫ ꯍꯥꯎꯋꯦ꯫ ꯅꯪꯕꯨ ꯉꯥꯅꯨ ꯊꯣꯡꯕ ꯆꯥꯕ꯭ꯔꯣ? ꯆꯥꯏ ꯀꯩꯅꯣ꯫ ꯑꯍꯥꯎꯕ ꯏꯟꯁꯥꯡꯕꯨ ꯆꯥꯗ꯭ꯔꯕꯗꯤ ꯀꯩꯅꯣ? ꯅꯣꯏꯁꯨ ꯅꯇꯣꯝ ꯅꯇꯣꯝꯇ ꯆꯥꯕꯗꯣ꯫ ꯑꯌꯥ, ꯑꯩꯗꯤ ꯅꯣꯏ ꯆꯥꯏ ꯈꯪꯗꯕꯩꯅꯦ꯫ ꯈꯪꯉꯗꯤ ꯉꯁꯥꯏꯅ ꯊꯤꯜꯂꯛꯑꯗꯕꯅꯦ꯫ ꯌꯥꯔꯦ ꯏꯕꯨꯡꯉꯣ, ꯆꯥꯕ ꯂꯣꯏꯔꯒ ꯍꯧꯖꯤꯛꯇꯒ ꯄꯤꯖꯅꯤꯡꯕ ꯁꯥꯔꯅꯨ꯫ ꯑꯌꯥ, ꯑꯁꯦꯡꯕ ꯍꯥꯏꯕꯅꯤ ꯃꯤ ꯅꯪꯕꯣ꯫ ꯐꯥꯒꯤ ꯇꯧꯕꯅꯤꯍꯦ, ꯀꯩꯁꯨ ꯈꯟꯗꯦ ꯑꯩ꯫ ꯍꯣ ꯍꯣ, ꯌꯥꯔꯦ ꯏꯕꯦꯝꯃ꯫ ꯄꯨꯛꯅꯤꯡꯗ ꯌꯦꯛꯏꯗꯣ ꯈꯪꯉꯤ꯫ ꯈꯪꯉꯤꯗ ꯌꯥꯝ꯫ ꯍꯣꯏ, ꯈꯔ ꯈꯪꯒꯟꯕꯅꯦ ꯑꯩꯈꯣꯏꯗꯤ꯫ ꯍꯣꯏ, ꯑꯗꯣ ꯇꯨꯝꯅꯤꯡꯉꯦ꯫ ꯍꯌꯦꯡ ꯀꯣꯟꯅ ꯋꯥꯔꯤ ꯁꯥꯟꯅꯔꯁꯤ꯫ ꯍꯣ ꯍꯣꯏ, good night. Good night, good night. Call ꯊꯝꯈꯤꯕꯒ ꯂꯨꯁꯤꯅ ꯍꯥꯏꯔꯛꯏ, "ꯀꯅꯥꯅꯣ ꯅꯪꯅ ꯍꯧꯖꯤꯛꯇ ꯋꯥꯔꯤ ꯁꯥꯟꯅꯩꯗꯨꯅ?" "ꯁꯤꯟꯊꯣꯏꯕꯅꯦ꯫" "ꯑꯗꯨꯕꯨ ꯅꯪꯉꯣꯟꯗ ꯌꯥꯝ ꯇꯥꯟꯅꯗꯥꯏꯅꯦ? ꯌꯥꯝꯁꯨ ꯌꯦꯡꯖꯗꯥꯏꯅꯦ?" "ꯍꯥꯏꯐꯦꯠ ꯍꯥꯏꯐꯦꯠꯇꯤ ꯎꯏ ꯑꯩꯁꯨ꯫" "ꯀꯩ ꯍꯥꯏꯔꯛꯏꯕ ꯍꯧꯖꯤꯛꯅ?" "ꯀꯩꯝ ꯍꯥꯏꯔꯛꯇꯦꯗ, ꯆꯨꯝꯅ ꯑꯗꯨꯝ ꯋꯥꯔꯤ ꯁꯥꯔꯝꯕꯅꯤ꯫" "ꯅꯪꯕꯨ ꯅꯣꯏ ꯍꯦꯔꯣꯗꯨꯅ ꯅꯨꯄꯥꯒ ꯋꯥꯔꯤ ꯁꯥꯏ ꯈꯪꯉꯗꯤ ꯉꯥꯡꯕꯤꯔꯣꯏꯗ꯭ꯔꯣ?" "ꯈꯪꯗꯦꯕꯣ꯫ ꯑꯗꯣ ꯃꯥꯅ ꯍꯥꯏꯔꯛꯄꯁꯨ ꯅꯠꯇꯦ, ꯆꯨꯝꯅ ꯋꯥꯔꯤ ꯁꯥꯟꯅꯕꯅꯤ, ꯇꯤꯟꯅꯕ ꯅꯨꯡꯉꯥꯏꯅ꯫ ꯑꯗꯨꯅ ꯃꯥꯅ ꯀꯩꯁꯨ ꯉꯥꯡꯉꯣꯏꯗ꯫" "ꯈꯪꯗꯦ ꯏꯕꯦꯝꯃ, ꯃꯤꯒꯤ ꯉꯥꯡꯐꯝꯗ ꯂꯩꯅꯣꯗ ꯂꯩ ꯑꯩꯒꯤ ꯋꯥꯗꯤ꯫" "ꯑꯁ, ꯀꯣꯏꯕꯃꯛꯁꯨ ꯅꯠꯇꯕꯁꯤꯕꯣ, ꯌꯥꯝ ꯈꯟꯖꯜꯂꯨꯅꯨꯗ꯫" "ꯍꯣꯏ꯫" ꯇꯥꯟꯖꯥꯗꯨꯗ ꯂꯛꯀꯤ ꯀꯣꯜ ꯇꯧꯔꯛꯂꯝꯃꯤ꯫ "ꯍꯜꯂꯣ꯫ ꯀꯩꯗꯧꯔꯝꯃꯤꯅꯣ?" "ꯁꯨꯝ ꯂꯩꯔꯝꯕꯅꯤꯗ꯫ ꯚꯤꯗꯤꯑꯣ ꯀꯣꯜ ꯇꯧꯔꯛꯀꯦ꯫" ꯐꯣꯟꯗꯨ ꯚꯤꯗꯤꯑꯣ ꯀꯣꯜꯗ ꯀꯟꯚꯔꯠ ꯇꯧꯔꯛꯏ꯫ "ꯎꯗ ꯀꯨꯏꯔꯦꯅꯦ ꯅꯪꯁꯦ꯫" "ꯌꯥꯝ ꯀꯨꯏꯕꯁꯨ ꯅꯠꯇ꯭ꯔꯤꯗ, ꯊꯥ 2 ꯐꯥꯔꯝꯃꯗ꯭ꯔꯥ?" "ꯑꯗꯨ ꯑꯣꯏꯔꯁꯨ ꯎꯅꯤꯡꯉꯦ ꯑꯗꯨꯝ꯫" "ꯅꯨꯃꯤꯠ ꯈꯨꯗꯤꯡꯒꯤ ꯚꯤꯗꯤꯑꯣ ꯀꯣꯜ ꯇꯧꯔꯛꯏꯁꯤꯗꯤ, ꯑꯗꯨꯝ ꯎꯏꯁꯤꯗꯤ꯫" ꯃꯥꯟꯅꯗꯦ ꯀꯩꯁꯨ꯫ ꯃꯥꯟꯅꯔꯣꯏ ꯅꯪꯗꯤ꯫ ꯍꯣꯏ, ꯃꯥꯟꯅꯗꯦ꯫ ꯑꯗꯣ ꯑꯩ ꯁꯝꯁꯦ ꯍꯟꯗꯛꯇꯤ ꯁꯪꯂꯕꯅꯤ꯫ ꯌꯦꯡꯉꯨꯅꯦ꯫ ꯃꯁꯝ ꯑꯗꯨ ꯄꯥꯏꯗꯨꯅ ꯁꯥꯟꯅꯖꯩ꯫ ꯐꯖꯔꯤꯕ ꯑꯗꯨꯒ꯫ ꯐꯖꯗ꯭ꯔꯣꯁꯦ? ꯃꯤ ꯄꯨꯟꯕ ꯌꯥꯔꯕꯅꯤ꯫ ꯄꯨꯜꯂꯣ, ꯄꯨꯜꯂꯣ, ꯑꯝꯇ ꯌꯦꯡꯒꯦ꯫ ꯄꯣꯁ ꯇꯥꯗ꯭ꯔꯣꯁꯦ? ꯇꯥꯔꯦ, ꯇꯥꯔꯦ꯫ ꯄꯣꯁ ꯈꯨꯇꯥ ꯑꯃ꯫ ꯀꯣꯔꯤꯌꯥꯟ ꯍꯦꯔꯣ ꯃꯥꯟꯕ꯭ꯔꯥ ꯌꯦꯡꯒꯦ꯫ ꯄꯤꯁ ꯁꯥꯏꯟꯒꯗꯣ ꯑꯝꯇ ꯇꯧꯕ꯫ ꯁꯨꯃꯥꯏꯅ ꯇꯧꯗꯣꯏꯅꯦ꯫ ꯂꯛꯀꯤ ꯃꯃꯤꯠꯀ ꯎꯏꯁꯤꯜꯂꯒ ꯀ꯭ꯌꯨꯠ ꯁꯥꯗꯨꯅ ꯄꯣꯁ ꯇꯧꯔꯝꯃꯤ꯫ ꯕꯤꯅꯥꯎꯁꯨ ꯃꯥꯟꯁꯤꯜꯂꯛꯀꯗꯣꯔꯦꯅ꯫ ꯑꯁ, ꯕꯤꯠꯀ ꯌꯥꯎꯗꯦꯍꯦ꯫ ꯂꯨꯁꯤ ꯂꯛꯀꯤꯒꯤ ꯃꯇꯧꯗꯨ ꯎꯔꯒ ꯅꯣꯛꯏ꯫ ꯅꯪꯕꯨ ꯂꯥꯏꯔꯤꯛ ꯀꯌꯥꯝ ꯄꯥꯔꯤꯒꯦ? ꯌꯨꯅꯤꯠ ꯇꯦꯁ ꯀꯨꯏꯗ꯭ꯔꯦꯗꯥꯏꯅꯦ? ꯈꯔꯗꯤ ꯄꯥꯔꯦ, ꯐꯖꯅ ꯄꯥꯗ꯭ꯔꯤꯗ꯫ ꯃꯤ ꯑꯣꯏꯅꯕ ꯐꯖꯅ ꯄꯥꯗꯅ ꯇꯧꯅꯤ ꯅꯪꯕꯣ? ꯍꯣꯏꯕ꯫ ꯑꯗꯨꯗꯤ ꯂꯥꯏꯔꯤꯛ ꯄꯨꯊꯣꯔꯛꯑꯣ ꯌꯦꯡꯒꯦ꯫ ꯇꯜꯂꯤꯗ, ꯍꯌꯦꯡ ꯑꯣꯏꯅ ꯄꯥꯔꯒꯦ꯫ ꯌꯥꯗꯦ, ꯈꯤꯇꯪꯗꯪ ꯑꯣꯏꯔꯁꯨ ꯄꯥꯎ꯫ ꯂꯥꯏꯔꯤꯛ ꯂꯧꯊꯣꯔꯛꯑꯣ꯫ ꯑꯝꯇ ꯌꯦꯡꯒꯦꯕ꯫ ꯍꯣꯏꯕ꯫ ꯂꯥꯏꯔꯤꯛ ꯄꯨꯊꯣꯔꯛꯇꯨꯅ ꯃꯃꯥꯡꯗ ꯊꯝꯃꯤ꯫ ꯉꯥꯏꯍꯥꯛ ꯂꯩꯔꯒ ꯑꯩ ꯀꯣꯜ ꯇꯧꯔꯛꯇꯣꯏꯅꯤꯀꯣ꯫ ꯄꯥꯔꯝꯃꯣ, ꯊꯝꯃꯦ꯫ ꯍꯣꯏ꯫ ꯂꯛꯀꯤ ꯂꯥꯏꯔꯤꯛ ꯄꯥꯗꯨꯅ ꯂꯩꯍꯧꯏ꯫ ꯅꯨꯃꯤꯠ ꯅꯤꯅꯤꯒꯤ ꯃꯇꯨꯡꯗ ꯔꯣꯅꯛ, ꯂꯛꯀꯤ ꯑꯃꯗꯤ ꯁꯥꯏꯔꯁ ꯃꯥ ꯃꯥꯒꯤ ꯐꯃꯨꯡꯗ ꯈꯔ ꯍꯤꯞꯄ ꯌꯥꯎ, ꯐꯝꯕ ꯌꯥꯎ ꯇꯧꯗꯨꯅ ꯂꯩꯔꯝꯃꯤ꯫ ꯚꯥꯏ, ꯍꯥꯏꯐꯦꯠ ꯊꯣꯛꯎꯁꯤꯔꯣ? ꯅꯨꯡꯗꯥꯡ ꯋꯥꯏꯔꯝꯁꯤꯗ ꯌꯥꯗ꯭ꯔꯦꯍꯦ, ꯊꯣꯛꯃꯟꯗꯕꯅ ꯕꯦꯡ ꯆꯨꯁꯜꯂꯦ꯫ ꯌꯥꯏꯅꯦ, ꯀꯥꯏ ꯆꯠꯁꯤꯒꯦ? ꯌꯥꯝ ꯂꯥꯞꯄꯗꯤ ꯇꯜꯂꯤ, ꯑꯃ ꯑꯅꯛꯄ ꯒꯥꯔꯗꯦꯟꯗꯣ, ꯑꯗꯨꯗ ꯍꯥꯏꯐꯦꯠ ꯊꯣꯛꯎꯔꯁꯤ꯫ ꯍꯣꯏ, ꯑꯗꯨꯅ ꯐꯔꯅꯤ꯫ ꯑꯦꯛꯖꯥꯝ ꯃꯌꯥꯒ ꯑꯣꯏꯕꯒ ꯂꯥꯞꯅ ꯆꯠꯄꯗꯣ ꯇꯜꯂꯤ꯫ ꯍꯣꯏ, ꯍꯣꯏ, ꯑꯗꯨꯗ ꯆꯠꯂꯁꯤ꯫ ꯅꯨꯃꯤꯗꯥꯡ ꯋꯥꯏꯔꯝꯅꯤ, ꯃꯈꯣꯏ ꯀꯣꯏꯕ ꯊꯣꯛꯂꯛꯏ꯫ ꯒꯥꯔꯗꯦꯟꯗꯨ ꯁꯨꯝ ꯀꯣꯏꯗꯨꯅ ꯆꯠꯄꯗ ꯀꯄꯜ ꯂꯩꯕ ꯊꯦꯡꯅꯩ꯫ ꯃꯈꯣꯏꯅ ꯃꯈꯨꯠ ꯁꯝꯅꯗꯨꯅ ꯆꯠꯄꯗꯨ ꯎꯕꯗ ꯂꯛꯀꯤ ꯂꯨꯁꯤꯕꯨ ꯅꯤꯡꯁꯤꯡꯂꯗꯨꯅ ꯅꯣꯛꯐꯦꯠ ꯇꯧꯖꯩ꯫ ꯅꯥꯀꯟꯗ ꯅꯨꯄꯤ ꯃꯁꯛ ꯐꯖꯕꯤ ꯈꯔ ꯆꯠꯂꯝꯃꯤ꯫ ꯔꯣꯅꯛꯀ ꯁꯥꯏꯔꯁꯅ ꯅꯨꯄꯤꯗꯨꯗ ꯍꯨꯏꯁꯦꯟ ꯈꯣꯡꯖꯤꯜꯂꯤ꯫ ꯅꯨꯄꯤꯈꯩꯗꯨ ꯍꯥꯏꯐꯦꯠ ꯌꯦꯡꯂꯝꯂꯒ ꯆꯠꯈꯤꯔꯝꯃꯤ꯫ ꯌꯥꯏꯅꯦ, ꯍꯧꯖꯤꯛꯀꯤ ꯃꯌꯥꯡ ꯅꯨꯄꯤꯗꯣ ꯄꯣꯁ ꯇꯥꯗ꯭ꯔꯣ ꯃꯌꯥꯏꯒꯤꯗꯣ? ꯅꯥꯀꯟꯒꯤꯗꯨꯅ ꯍꯦꯜꯂꯤꯗ꯫ ꯂꯛꯀꯤꯅ ꯇꯨꯃꯤꯟꯅ ꯂꯩꯕꯗꯨ ꯎꯕꯗ ꯔꯣꯅꯛꯅ ꯑꯁꯨꯝꯅ ꯍꯥꯏꯔꯛꯏ, "ꯀꯩꯗꯧꯔꯦ? ꯅꯪꯅ ꯅꯨꯄꯤ ꯂꯛꯅꯕꯒ ꯌꯥꯎꯗꯅ ꯇꯨꯃꯤꯟ ꯂꯩꯁꯤꯅ?" "ꯃꯪꯂꯤꯉꯩꯗ ꯃꯁꯛ ꯐꯖꯕꯒꯗꯣ ꯎꯍꯧꯗ꯭ꯔꯕꯗꯣ?" ꯀꯩꯗꯧꯔꯦ? ꯅꯪꯅ ꯅꯨꯄꯤ ꯂꯛꯅꯕꯒ ꯌꯥꯎꯗꯅ ꯇꯨꯃꯤꯟ ꯂꯩꯁꯤꯅ? ꯃꯪꯂꯤꯉꯩꯗ ꯃꯁꯛ ꯐꯖꯕꯒꯗꯣ ꯎꯍꯧꯗ꯭ꯔꯕ?" "ꯎꯍꯧꯋꯤꯗ꯫ ꯀꯩꯗꯧꯔꯕ ꯑꯗꯨꯒ?" "ꯑꯩꯅ ꯅꯨꯄꯤ ꯂꯛꯅꯔꯗꯤ ꯃꯥꯁꯨ ꯅꯨꯡꯉꯥꯏꯔꯣꯏ꯫ ꯑꯃꯗꯤ ꯐꯖꯅ ꯂꯥꯏꯅꯥ ꯍꯦꯟꯖꯜꯂꯝꯃꯦ ꯉꯁꯤꯗꯤ꯫ ꯐꯩ ꯐꯩ, ꯍꯣꯠꯅꯕꯤꯌꯨ꯫" ꯔꯣꯅꯛꯀ ꯁꯥꯏꯔꯁꯀꯅ ꯅꯣꯛꯂꯛꯏ꯫ ꯅꯨꯃꯤꯗꯥꯡꯒꯤ ꯃꯇꯝꯅꯤ꯫ ꯂꯛꯀꯤ ꯍꯜꯂꯛꯂꯒ ꯋꯥꯔꯦꯅ ꯐꯃꯨꯡꯗ ꯂꯣꯡꯅ ꯍꯤꯞꯇꯨꯅ ꯐꯣꯟ ꯄꯥꯏꯗꯨꯅ ꯂꯩꯔꯝꯃꯤ꯫ ꯐꯣꯇꯣ ꯒꯦꯂꯔꯤ ꯆꯪꯗꯨꯅ ꯁꯨꯝ ꯌꯦꯡꯉꯨꯕꯗꯗꯤ ꯂꯨꯁꯤꯒ ꯃꯥꯒ ꯀꯥꯞꯃꯤꯟꯅꯔꯕ ꯐꯣꯇꯣꯗꯨ ꯊꯦꯡꯅꯔꯝꯃꯤ꯫ ꯐꯣꯇꯣꯗꯨ ꯎꯕꯗ ꯍꯧꯈꯤꯕ ꯊꯧꯗꯣꯛꯁꯤꯡꯗꯨ ꯏꯅꯧ ꯅꯧꯅ ꯅꯤꯡꯁꯤꯡꯂꯛꯇꯨꯅ ꯅꯣꯛꯐꯦꯠ ꯇꯧꯖꯩ꯫ ꯑꯗꯨꯒ ꯅꯨꯡꯉꯥꯏꯇꯕꯁꯨ ꯄꯣꯛꯂꯝꯃꯤ ꯂꯥꯞꯅꯕꯒꯤ꯫ ꯑꯗꯨꯒ ꯐꯣꯇꯣ ꯑꯗꯨꯕꯨ ꯋꯥꯠꯁꯑꯦꯞꯀꯤ ꯁ꯭ꯇꯦꯇꯁꯇ ꯊꯝꯂꯒ ꯀꯦꯞꯁꯟꯗ "Missing our together time", ꯏꯃꯣꯖꯤꯁꯨ ꯂꯚ ꯑꯃꯒ ꯁꯦꯠ ꯑꯃ ꯊꯝꯂꯝꯃꯤ꯫ ꯁ꯭ꯇꯦꯇꯁꯇꯨ ꯎꯕꯗ ꯋꯤꯂꯤꯌꯝ ꯔꯤꯄ꯭ꯂꯥꯏ ꯇꯧꯔꯛꯏ, "ꯁꯦꯁ, ꯅꯩꯔꯦꯀꯣ ꯃꯤꯗꯤ, ꯐꯣꯡꯉꯤꯀꯣ꯫ ꯍꯥꯍꯥ꯫" ꯁꯨꯔꯕꯂꯥ, ꯂꯛꯀꯤꯒꯤ ꯀ꯭ꯂꯥꯁꯃꯦꯠꯁꯨ ꯁ꯭ꯇꯦꯇꯁ ꯔꯤꯄ꯭ꯂꯥꯏ ꯇꯧꯔꯝꯃꯤ꯫ "ꯅꯣꯏ ꯁꯥꯏꯗꯣ ꯄꯣꯁ ꯇꯥꯏꯌꯦ?" "ꯃꯥꯅꯦ꯫" "ꯀꯌꯥꯝ ꯀꯨꯏꯔꯒꯦ ꯈꯪꯅꯕ?" "ꯀꯨꯏꯗ꯭ꯔꯤꯗ, ꯊꯥ 4ꯃꯨꯛꯇ ꯁꯨꯗ ꯉꯥꯏꯔꯤ꯫" "ꯃꯤꯗꯤ ꯐꯕ꯭ꯔꯥ? ꯀꯃꯥꯏꯅ ꯇꯧꯒꯦ?" "ꯐꯩꯌꯦ꯫ ꯐꯩꯌꯦ ꯌꯥꯝꯅ꯫ ꯑꯩꯒꯤꯁꯨ ꯌꯥꯝ ꯈꯟꯕꯤꯌꯦ꯫" "ꯍꯣꯏ, ꯍꯣꯏ, ꯐꯖꯅ ꯈꯪꯅꯧ, ꯐꯕꯨ ꯐꯔꯕꯗꯤ꯫" "ꯍꯣꯏ, ꯑꯩꯅ ꯍꯦꯛ ꯄꯥꯝꯖꯕꯗꯣ ꯊꯣꯛꯑꯦ꯫" ꯍꯣꯁꯇꯦꯜꯗ ꯂꯨꯁꯤ ꯃꯃꯥꯟꯅꯕꯤꯈꯩꯒ ꯄꯨꯂꯞ ꯃꯦꯒꯤ ꯆꯥꯗꯨꯅ ꯐꯝꯂꯝꯃꯤ꯫ ꯂꯛꯀꯤꯁꯨ ꯍꯣꯁꯇꯦꯜꯗ ꯂꯨꯁꯤ ꯃꯃꯥꯟꯅꯕꯤꯈꯩꯒ ꯄꯨꯂꯞ ꯃꯦꯒꯤ ꯆꯥꯗꯨꯅ ꯐꯝꯂꯝꯃꯤ꯫ ꯂꯨꯁꯤꯁꯨ ꯂꯛꯀꯤꯒꯤ ꯁ꯭ꯇꯦꯇꯁꯇꯨ ꯎꯔꯝꯃꯤ꯫ "ꯑꯣꯏ!" ꯂꯤꯅꯥꯗ ꯈꯨꯅꯤꯡꯅ ꯊꯤꯜꯂꯗꯨꯅ ꯐꯣꯟꯗꯨ ꯊꯥꯡꯖꯤꯜꯂꯛꯏ꯫ "ꯀꯩꯅꯣ? ꯌꯦꯡꯒꯦ꯫" ꯃꯥꯂꯦꯝꯁꯨ ꯌꯦꯡꯂꯝꯃꯤ꯫ ꯂꯤꯅꯥꯅ ꯌꯥꯝ ꯉꯛꯅ ꯍꯥꯏꯔꯛꯂꯝꯃꯤ, "ꯀꯔꯝ ꯀꯥꯟꯗ ꯀꯥꯞꯄꯝꯃꯤꯕꯁꯤꯅ?" "ꯅꯍꯥꯟ ꯑꯩ ꯌꯥꯎꯔꯒ ꯆꯠꯄꯗꯨ ꯅꯠꯇ꯭ꯔꯣ?" "ꯃꯥꯅꯦ꯫" "ꯌꯥꯝ ꯅꯩꯔꯝꯃꯤꯖꯥꯠꯅꯤꯅꯦ꯫" ꯂꯨꯁꯤꯁꯨ ꯅꯣꯛꯐꯦꯠ ꯇꯧꯖꯩ꯫ "ꯅꯨꯡꯗꯤ ꯅꯨꯡꯁꯤꯔꯕꯖꯥꯠꯅꯤꯅꯦ꯫ ꯁ꯭ꯇꯦꯇꯁ ꯔꯤꯄ꯭ꯂꯥꯏ ꯄꯤꯁꯜꯂꯣ꯫" "ꯍꯣꯏ, ꯄꯤꯒꯦ, ꯉꯥꯏꯈꯣ꯫" ꯔꯤꯄ꯭ꯂꯥꯏ ꯏꯕ ꯍꯧꯕꯒ ꯑꯟꯅꯣꯟ ꯅꯝꯕꯔ ꯑꯃ ꯀꯣꯜ ꯇꯧꯔꯛꯂꯝꯃꯤ꯫ ꯂꯨꯁꯤ ꯄꯥꯏꯈꯠꯂꯗꯨꯅ, "ꯍꯜꯂꯣ? ꯍꯜꯂꯣ? ꯀꯅꯥꯅꯣ?" "ꯑꯩ ꯈꯪꯗ꯭ꯔꯕꯣ, ꯂꯨꯁꯤ?" ꯂꯨꯁꯤ ꯍꯔꯥꯎꯔꯝꯕꯒꯤ ꯃꯥꯏꯊꯣꯡꯗꯨ ꯈꯪꯃꯛ ꯃꯛꯁꯤꯟꯈꯤ꯫